ꯃꯅꯤꯄꯨꯔꯗꯒꯤ ꯍꯧꯈꯤꯕ ꯅꯦꯁꯅꯦꯜ ꯄꯤꯄꯜꯁ ꯄꯥꯔꯇꯤ, NPP ꯑꯁꯤ ꯃꯃꯤꯡ ꯑꯣꯟꯕꯒꯤ ꯋꯥꯐꯝ ꯂꯥꯛꯂꯤꯕ ꯑꯁꯤꯅ ꯄꯥꯔꯇꯤ ꯑꯁꯤ ꯃꯁꯛ ꯊꯣꯛꯅ ꯀꯌꯥꯝ ꯀꯨꯏꯅ ꯂꯦꯞꯇꯨꯅ ꯂꯩꯕ ꯉꯝꯈꯤꯒꯗꯧꯔꯤ ꯍꯥꯏꯕꯁꯤ ꯋꯥꯍꯪ ꯑꯃ ꯑꯣꯏꯔꯛꯂꯤ ꯍꯥꯏꯅ ꯄꯥꯔꯇꯤ ꯑꯁꯤꯒꯤ ꯁ꯭ꯇꯦꯠ ꯄ꯭ꯔꯁꯤꯗꯦꯟꯠ ꯑꯣꯏꯔꯝꯕ ꯌꯨꯝꯅꯥꯝ ꯖꯣꯏꯀꯨꯃꯥꯔꯅ ꯐꯣꯡꯗꯣꯔꯛꯂꯤ꯫ ꯄꯥꯔꯇꯤ ꯑꯁꯤꯒꯤ ꯁ꯭ꯇꯦꯠ ꯄ꯭ꯔꯁꯤꯗꯦꯟꯠ ꯁꯤꯟꯈ꯭ꯔꯕ ꯃꯇꯨꯡ ꯏꯝꯐꯥꯜ ꯋꯦꯁꯀꯤ ꯅꯥꯎꯔꯦꯝꯊꯣꯡꯗ ꯂꯩꯕ ꯖꯣꯏꯀꯨꯃꯥꯔꯒꯤ ꯃꯌꯨꯝꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯖꯣꯏꯀꯨꯃꯥꯔꯅ ꯃꯈꯥ ꯇꯥꯔꯗꯨꯅ ꯊꯥ ꯑꯁꯤꯒꯤ 4ꯗ ꯄꯥꯔꯇꯤ ꯑꯁꯤꯒꯤ ꯃꯤꯑꯣꯏ ꯃꯥꯄꯟꯅ ꯁꯥꯕ ꯖꯦꯝꯁ ꯁꯥꯡꯃꯥꯅ ꯂꯨꯆꯤꯡꯕ ꯅꯦꯁꯅꯦꯜ ꯀꯃꯤꯇꯤ ꯑꯃꯅ ꯗꯦꯜꯂꯤꯒꯤ ꯀꯟꯁꯇꯤꯇ꯭ꯌꯨꯁꯅꯦꯜ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ NPP ꯑꯁꯤ ꯅꯣꯔꯊ ꯏꯁ ꯄꯤꯄꯜꯁ ꯄꯥꯔꯇꯤ ꯍꯥꯏꯅ ꯐꯣꯔꯝ ꯇꯧꯒꯅꯤ ꯍꯥꯏꯅ ꯂꯥꯎꯊꯣꯛꯈꯤ꯫ ꯅꯧꯅ ꯁꯦꯝꯒꯗꯧꯔꯤꯕ ꯄꯥꯔꯇꯤ ꯑꯁꯤꯒꯤ ꯃꯇꯥꯡꯗ ꯎꯅꯗꯨꯅ ꯋꯥꯔꯤ ꯁꯥꯅꯅꯕꯒꯤꯗꯃꯛ ꯄꯥꯔꯇꯤ ꯑꯁꯤꯒꯤ ꯁ꯭ꯇꯦꯠ ꯌꯨꯅꯤꯠꯀꯤ ꯃꯤꯍꯨꯠ ꯃꯔꯤ ꯊꯥꯔꯛꯅꯅꯕ ꯊꯥ ꯑꯁꯤꯒꯤ 21ꯗ ꯖꯦꯝꯁ ꯁꯥꯡꯃꯥꯅ ꯂꯨꯆꯤꯡꯕ ꯀꯃꯤꯇꯤ ꯑꯁꯤꯅ ꯈꯪꯍꯜꯂꯛꯈꯤ꯫ ꯃꯗꯨꯒꯤꯗꯃꯛ ꯖꯣꯏꯀꯨꯃꯥꯔ ꯃꯁꯥꯃꯛꯅ ꯂꯨꯆꯤꯡꯕ MLA ꯔꯥꯃꯦꯁ꯭ꯋꯔ ꯌꯥꯎꯅ ꯃꯤꯑꯣꯏ ꯃꯉꯥꯅ ꯁꯥꯕ ꯀꯥꯡꯕꯨ ꯑꯃ ꯆꯠꯇꯨꯅ ꯎꯅꯈꯤ꯫ ꯎꯅꯕꯗꯨꯗ ꯃꯅꯤꯄꯨꯔꯒꯤ ꯇꯦꯔꯤꯇꯣꯔꯤꯌꯦꯜ ꯏꯟꯇꯦꯒ꯭ꯔꯤꯇꯤ, ꯁꯤꯛꯁ ꯁꯦꯗꯨꯜ, ꯗꯤꯂꯤꯃꯤꯇꯦꯁꯟꯅꯆꯤꯡꯕ ꯌꯥꯎꯅ ꯄꯥꯔꯇꯤꯒꯤ ꯃꯦꯅꯤꯐꯦꯁꯇꯣꯗ ꯁ꯭ꯇꯦꯠ ꯑꯁꯤꯒꯤ ꯃꯤꯌꯥꯝꯒꯤ ꯏꯟꯇꯔꯦꯁꯇ ꯄꯥꯔꯇꯤꯒꯤ ꯐꯤꯔꯦꯞ ꯀꯔꯤ ꯑꯣꯏꯒꯅꯤ ꯍꯥꯏꯕꯅꯆꯤꯡꯕꯒꯤ ꯃꯇꯥꯡꯗ ꯈꯟꯅꯈꯤ꯫ ꯍꯤꯔꯝ ꯑꯁꯤꯒꯤ ꯃꯇꯥꯡꯗ ꯅꯦꯁꯅꯦꯜ ꯄ꯭ꯔꯁꯤꯗꯦꯟꯠ ꯑꯃꯗꯤ ꯂꯨꯆꯤꯡꯕꯁꯤꯡ ꯌꯥꯎꯅ ꯅꯦꯁꯅꯦꯜ ꯂꯦꯚꯦꯜ ꯀꯃꯤꯇꯤ ꯑꯗꯨꯅ ꯀꯔꯤ ꯀꯔꯝꯕ ꯐꯤꯔꯦꯞꯁꯤꯡ ꯂꯧꯔꯛꯀꯅꯤ ꯈꯪꯕ ꯉꯝꯗ꯭ꯔꯤ꯫ ꯂꯧꯔꯛꯀꯗꯧꯔꯤꯕ ꯐꯤꯔꯦꯞ ꯑꯗꯨꯅ ꯄꯥꯔꯇꯤꯒꯤ ꯑꯃꯗꯤ ꯁ꯭ꯇꯦꯠ ꯑꯁꯤꯒꯤ ꯑꯣꯏꯅ ꯑꯐꯕ ꯑꯣꯏꯒꯅꯤ ꯍꯥꯏꯔꯕꯗꯤ ꯁ꯭ꯇꯦꯠ ꯑꯁꯤꯗꯁꯨ ꯇꯔꯥꯝꯅ ꯑꯣꯛꯀꯅꯤ ꯐꯣꯡꯗꯣꯛꯈꯤ꯫ ꯃꯅꯤꯄꯨꯔꯒꯤ ꯄꯣꯂꯤꯇꯤꯀꯦꯜ ꯗꯥꯏꯅꯥꯃꯤꯛꯁꯨ ꯁꯦꯄꯔꯦꯠ ꯑꯣꯏꯕꯅꯤꯅ ꯃꯁꯤꯒꯤꯁꯨ ꯀꯟꯁꯤꯗꯔ ꯇꯧꯒꯗ꯭ꯔꯥ ꯇꯧꯔꯣꯏꯗ꯭ꯔꯥ ꯍꯥꯏꯕꯒꯤ ꯀ꯭ꯋꯦꯁꯆꯟꯁꯨ ꯍꯪꯈꯤ꯫ ꯈꯟꯅꯒꯦ ꯍꯥꯏꯔꯒ ꯀ꯭ꯂꯤꯌꯔ ꯀꯠ ꯑꯟꯁꯔ ꯑꯝꯇ ꯄꯤꯗꯦ꯫ ꯇꯣꯛꯄ ꯇꯣꯛꯇꯕꯗꯨꯗꯤ ꯑꯩꯈꯣꯏ ꯗꯤꯁꯤꯖꯟ ꯂꯧꯗ꯭ꯔꯤ꯫ We have so many option. ꯇꯥꯍꯥ ꯇꯥ ꯑꯩꯈꯣꯏ ꯗꯤꯁꯤꯖꯟ ꯂꯧꯅꯤꯡꯗꯦ꯫ ꯀꯩꯅꯣ ꯍꯥꯏꯗ, it has quite a lot of implication. ꯁꯤꯆꯨꯋꯦꯁꯟꯁꯤꯒꯤ best way ꯑꯥꯎꯠꯁꯦ ꯀꯔꯤꯅꯣ ꯍꯥꯏꯕꯁꯦ ꯑꯩꯈꯣꯏ ꯀꯨꯞꯅ ꯈꯟꯅꯔꯒ ꯑꯗꯨꯒꯤ ꯃꯇꯨꯡꯗ ꯑꯩꯈꯣꯏ ꯗꯤꯁꯤꯖꯟꯁꯦ ꯂꯧꯔꯒ will take the opinion of the people. ꯍꯧꯖꯤꯛꯀꯤ ꯃꯇꯥꯡꯗꯗꯤ ꯑꯗꯨ ꯁꯤ ꯇꯧꯅꯤ ꯈꯣꯠꯅꯤ ꯍꯥꯏꯕꯗꯣ ꯃꯗꯨ ꯍꯥꯏꯕꯗ ꯑꯩꯅ ꯈꯟꯕꯗ ꯑ ꯕꯤꯠ ꯄ꯭ꯔꯤꯃꯦꯆꯨꯔ ꯑꯣꯏ ꯍꯥꯏꯅ ꯂꯧꯏ꯫ ꯂꯧꯔꯤꯕ ꯀꯩꯅꯣꯁꯤꯅ, ꯁ꯭ꯇꯦꯞꯁꯤꯅ ꯄꯥꯔꯇꯤꯒꯤ ꯑꯣꯏꯅ ꯑꯐꯕ ꯑꯣꯏꯅꯤ, ꯃꯅꯤꯄꯨꯔꯒꯤ ꯑꯣꯏꯅ ꯑꯐꯕ ꯑꯣꯏꯅꯤ ꯍꯥꯏꯇꯥꯔꯗꯤ we welcome it. ꯃꯗꯨꯗ ꯑꯣꯏꯔꯣꯏꯗꯕ ꯑꯣꯏꯔꯒꯗꯤ ꯀꯃꯥꯏꯅ ꯇꯧꯗꯒꯦ ꯈꯣꯠꯇꯒꯦ ꯍꯥꯏꯗꯣ ꯑꯩꯈꯣꯏ ꯀꯨꯞꯅ ꯈꯟꯅꯔꯕ ꯃꯇꯨꯡꯗ ꯌꯥꯝꯅ ꯑꯦꯄ꯭ꯔꯣꯄ꯭ꯔꯤꯌꯦꯠ ꯑꯣꯏꯕ ꯗꯤꯁꯤꯖꯟ ꯂꯧꯔꯛꯀꯅꯤ꯫